ꯕꯨꯡꯉꯣ ꯏꯕꯥꯅꯤ ꯍꯧꯖꯤꯛ ꯀꯥꯏ ꯆꯠꯇꯣꯏꯅꯣ? ꯀꯣꯏꯕꯗ. ꯀꯣꯏꯕ? ꯀꯩꯗꯧꯕ ꯑꯣꯏꯅ ꯆꯠꯇꯣꯏꯅꯣ ꯀꯣꯏꯕꯔꯅꯦ? ꯗꯥꯛꯇꯔꯗ ꯆꯠꯇꯣꯏꯅꯦ ꯍꯥꯏꯌꯣ. ꯅꯪ ꯂꯣꯏꯁꯟꯕ ꯂꯣꯏꯔꯕꯣ? ꯂꯣꯏꯔꯦ. ꯆꯠꯂꯁꯤꯔꯥ? ꯆꯠꯂꯁꯤ. ꯆꯠꯂꯁꯤ. ꯅꯪ ꯀꯥꯏꯗ ꯅꯥꯕꯅꯣ ꯑꯝꯇ ꯍꯥꯏꯔꯛꯑꯣꯁꯦ. ꯅꯪꯒꯤ ꯑꯅꯥꯕꯗꯣ ꯑꯝꯇ ꯇꯥꯛꯂꯛꯑꯣꯁꯦ. ꯅꯥꯀꯣꯡꯗ. ꯅꯥꯀꯣꯡꯗ ꯅꯥꯔꯦ ꯑꯗꯨ ꯌꯦꯡꯕ ꯆꯠꯇꯣꯏꯅꯤꯀꯣ ꯕꯥꯅꯤ. ꯆꯠꯂꯁꯤꯔꯥ? ꯆꯠꯂꯁꯤ. Hey, nakong doiro. Nakong sunam lego. Ha. Nakong sunam lego ba hate ba. Maram nda ma ya. Hata pham. Kai pham ni. Ha. Nang kai pham ni ge pham bra. Ni bi ge bra. Ma pakat ke. Korounganba. Ni ge ge. Ni ge ge. Ni ba na ma ni ge. So. ꯃꯥꯒꯤ ꯅꯥꯀꯣꯡꯁꯦ ꯇꯦꯡꯊꯣꯛꯇꯣꯏꯅꯦꯕ ꯅꯥꯀꯣꯡ ꯑꯅꯤꯃꯛꯁꯦ ꯑꯃꯣꯠꯄ ꯂꯩꯕꯒꯤ ꯑꯗꯣ ꯌꯥꯝ ꯀꯟꯅ ꯂꯩꯕꯕꯨꯗꯤ ꯑꯣꯏꯔꯝꯗ꯭ꯔꯦ ꯑꯃꯣꯠꯄꯁꯦ ꯗ꯭ꯔꯣꯞ ꯍꯥꯟꯅ ꯅꯨꯃꯤꯠ 7ꯅꯤ ꯊꯥꯗꯔꯒ ꯂꯥꯛꯑꯣꯅ ꯗꯣꯛꯇꯔꯅ ꯍꯥꯏꯔꯛꯄꯒꯤ ꯑꯃꯨꯛ ꯂꯥꯛꯄꯅꯦꯕ ꯁꯤꯗ ꯌꯥꯗꯣꯏꯅꯦ ꯁꯤꯒꯤ ꯀꯩꯅꯣꯁꯤꯗ ꯀꯣꯟꯁꯤꯗ ꯃꯥꯏ ꯑꯁꯤꯗ ꯌꯥꯎꯔꯤ ꯃꯀꯨꯞ ꯌꯥꯎꯔꯤꯁꯦ ꯏꯁꯤꯡꯗ ꯐꯠꯇꯕ ꯁꯤꯁꯤꯡꯁꯤꯅꯦ ꯃꯥꯏ ꯅꯥꯀꯣꯡꯗ ꯌꯥꯎꯔꯝꯃꯤꯁꯦ ꯀꯦꯃꯦꯔꯥꯁꯤ ꯃꯌꯦꯛ ꯁꯦꯡꯗꯕꯁꯤꯗꯗꯤ ꯐꯖꯅꯗꯤ ꯎꯗ꯭ꯔꯦ ꯌꯥꯎꯗꯤ ꯌꯥꯎꯕꯅꯦ ꯑꯗꯨꯝ ꯄꯥꯏꯊꯣꯔꯛꯑꯦꯕ ꯐꯠꯇꯕꯗꯨ
ꯗꯣꯂꯤꯅ ꯁꯨꯃꯥꯏꯅ ꯉꯥꯏꯔꯝꯃꯦꯕ ꯗꯣꯂꯤ ꯅꯪ ꯉꯥꯏꯔꯤꯔꯣ